ꯌꯥꯝꯃꯤ ꯅꯠꯇ꯭ꯔꯒ ꯌꯥꯝꯗꯦ ꯍꯥꯏꯕꯒꯤ ꯋꯥꯈꯜꯂꯣꯟꯗ ꯅꯤꯡꯍꯟꯅꯕ ꯂꯩꯇꯅ ꯍꯣꯠꯅꯔꯒ ꯃꯇꯤꯡ ꯂꯩꯕ ꯏꯄꯥ ꯏꯄꯨ ꯍꯥꯛꯇꯛꯇꯒꯤ ꯂꯥꯟꯒꯤ ꯃꯇꯝꯗ ꯑꯣꯏꯔꯣ, ꯆꯠꯅ ꯑꯦꯅꯤ ꯀꯔꯤꯒꯨꯝꯕ ꯍꯤꯔꯝ ꯀꯌꯥꯗ ꯁꯔꯨꯛ ꯌꯥꯈ꯭ꯔꯕ ꯖꯥꯇꯤ ꯑꯃꯅꯤ ꯍꯥꯏꯕꯁꯦ ꯄꯨꯛꯅꯤꯡꯗ ꯆꯦꯠꯅ ꯊꯥꯗꯣꯛꯅꯕꯤꯔꯒ, ꯍꯥꯏꯗꯤ ꯑꯩꯈꯣꯏ ꯏꯅꯥꯠ ꯏꯁꯥꯒꯤ ꯁꯛꯇꯝꯁꯦ ꯉꯥꯛꯅ ꯍꯤꯡꯁꯤ ꯍꯥꯏꯕ ꯋꯥꯐꯝꯁꯦ ꯊꯝꯖꯔꯒ ꯄꯨꯝꯅꯃꯛꯄꯨ ꯑꯃꯨꯛ ꯍꯟꯅ ꯈꯨꯔꯨꯝꯖꯔꯤ꯫ Thank you. ꯑꯃꯨꯛꯀꯁꯨ ꯏꯀꯥꯏ ꯈꯨꯝꯅꯕ ꯎꯠꯆꯕꯒ ꯂꯣꯏꯅꯅ ꯊꯥꯒꯠꯆꯔꯤ, ꯑꯣꯅꯔꯦꯕꯜ MLA꯫ ꯑꯗꯨ ꯃꯊꯪ ꯑꯁꯤꯗꯤ ꯑꯩꯈꯣꯏꯒꯤ ꯆꯤꯐ ꯒꯦꯁꯀꯤ ꯋꯥꯔꯣꯜ ꯄꯤꯕꯤꯗ꯭ꯔꯤꯉꯩꯗ, ꯀꯥꯡ-ꯉꯥꯏꯒ ꯃꯔꯤ ꯂꯩꯅꯅ ꯀꯕꯨꯏ ꯂꯥꯝ ꯁꯥꯕ ꯑꯁꯤꯗꯩꯁꯤꯗ ꯁꯔꯨꯛ ꯌꯥꯕꯤꯅꯅꯕ ꯗꯥꯏꯁꯇ ꯂꯦꯡꯁꯤꯟꯕꯤꯔꯤꯕ ꯈ꯭ꯋꯥꯏ ꯄꯨꯝꯅꯃꯛꯄꯨ ꯑꯩꯈꯣꯏꯒꯤ ꯃꯈꯥꯒꯤ ꯒ꯭ꯔꯥꯎꯟ ꯑꯁꯤꯗ, ꯂꯝꯄꯥꯛ ꯃꯆꯥ ꯑꯁꯤꯗ ꯖꯒꯣꯏ ꯁꯥꯕꯤꯅꯕ ꯍꯥꯏꯖꯔꯤ꯫ ꯑꯩꯈꯣꯏ ꯖꯒꯣꯏ ꯁꯥꯕꯤꯒꯗꯕ, ꯑꯗꯨꯒ ꯄꯨꯡ ꯌꯩꯕꯤꯒꯗꯕ, ꯑꯗꯨꯒ ꯑꯩꯈꯣꯏ ꯌꯦꯡꯕꯤꯔꯤꯕ ꯈꯨꯗꯤꯡꯃꯛꯁꯨ ꯃꯄꯨ ꯏꯕꯨꯡꯉꯣꯒꯤ ꯃꯐꯝꯗ ꯖꯒꯣꯏ ꯈꯨꯇꯦꯛꯁꯤ ꯀꯠꯆꯔꯒ ꯑꯄꯨꯟꯕꯗꯨ ꯎꯠꯃꯤꯟꯅꯁꯤ ꯍꯥꯏꯅ ꯊꯝꯖꯔꯤ꯫ ꯖꯒꯣꯏ ꯍꯧꯗꯣꯛꯄꯤꯒꯗꯕ, ꯖꯒꯣꯏꯗ ꯏꯁꯩ ꯁꯛꯄꯤꯒꯗꯕ ꯔꯦꯗꯤ ꯇꯧꯕꯤꯔꯣ꯫ ꯑꯩꯈꯣꯏꯒꯤ ꯂꯦꯡꯁꯤꯟꯕꯤꯔꯤꯕ ꯗꯥꯏꯁꯇ ꯂꯩꯕꯤꯔꯤꯕ special guest of honour, chief guest ꯍꯥꯏꯔꯤꯕꯁꯤꯡꯁꯤ ꯑꯔꯨꯕ ꯃꯤꯐꯝ ꯂꯩꯕꯅ ꯑꯩꯈꯣꯏꯗ ꯊꯨꯖꯤꯟꯕꯒꯤ ꯃꯇꯝ ꯑꯗꯨ ꯂꯥꯛꯂꯦ꯫ Get ready. ꯍꯣꯏ, ꯌꯦꯡꯉꯒꯦ, ꯀꯥꯡ-ꯉꯥꯏ ꯂꯣꯏꯔꯒ ꯉꯥꯛꯇꯪ ꯂꯩꯔ ꯀꯥꯞꯄꯛꯀꯦ꯫ ꯆꯈꯣꯡ ꯁꯨꯃꯥꯏ, ꯁꯣꯝꯄꯨꯡ ꯀꯕꯨꯏ ꯈꯨꯜ, ꯂꯥꯝ ꯖꯝ ꯇ꯭ꯔꯨꯞ ꯅꯨꯟ ꯇꯥꯏ꯫ ꯃꯈꯟꯅ ꯀꯪꯇꯪ ꯂꯧ꯫ ꯀꯨꯝ ꯂꯩꯀꯦꯅ ꯁꯣꯝꯄꯨꯡ ꯀꯨꯏ ꯅꯨꯟ, ꯁꯣꯝꯄꯨꯡ ꯃꯩ ꯖꯝ ꯑꯦꯜꯗꯔꯁ꯫ ꯍꯣꯏ, ꯉꯥꯛꯇꯪ ꯂꯩ ꯀꯥꯞꯄꯛꯀꯦ꯫ ꯕꯥꯏ, ꯕꯥꯏ, ꯅꯨꯟ ꯂꯨ ꯁꯥꯡ ꯈꯪꯉꯦ ꯁꯥꯕ ꯃꯦ꯫ ꯕꯥꯏ, ꯃꯤ ꯅꯨꯟ ꯀꯦ ꯗꯤꯡꯊꯥꯎ ꯀꯦ ꯂꯥꯝ ꯂꯧ ꯈꯪꯉꯦ ꯈꯧ ꯁ꯭ꯀꯨꯜ ꯗꯨꯡꯕ ꯃꯤ ꯅꯨꯟ ꯀꯦ꯫ ꯂꯥꯝ ꯅ ꯃꯤ ꯅꯨꯟ ꯀꯦ ꯀꯪꯇꯪ ꯂꯧ ꯀꯦ꯫ ꯀꯩ ꯈꯨ ꯃꯤ ꯈꯟꯅꯤ ꯁꯣꯝꯄꯨꯡ ꯕꯥꯏ꯫ ꯂꯥꯝ ꯄꯣꯠ꯫ ꯅꯠꯇꯦ, ꯋꯥ ꯃꯇꯦꯛ ꯑꯃ ꯉꯥꯡꯉꯦ꯫ ꯍꯜꯂꯣ꯫ ꯃꯌꯥꯝ ꯋꯥꯔꯧꯖꯕ ꯌꯥꯗꯦ꯫ ꯄ꯭ꯔꯣꯒ꯭ꯔꯥꯝꯁꯦ ꯈꯛꯇꯪ ꯍꯣꯡꯗꯣꯛ ꯍꯣꯡꯖꯤꯟ ꯂꯩꯕꯅ ꯃꯔꯝ ꯑꯣꯏꯗꯨꯅ ꯑꯩꯈꯣꯏ ꯄ꯭ꯔꯣꯒ꯭ꯔꯥꯝ ꯇꯧꯕ ꯀꯥꯡꯕꯨꯁꯤ ꯈꯤꯇꯪ ꯀꯩꯅꯣ ꯇꯧꯔꯦ꯫ ꯋꯥꯔꯧꯕ ꯌꯥꯗꯦ ꯃꯌꯥꯝꯁꯦ꯫ ꯑꯩꯈꯣꯏꯒꯤ ꯗꯦꯠ 6ꯇ ꯑꯩꯈꯣꯏ ꯑꯣꯅꯔꯦꯕꯜ ꯆꯤꯐ ꯒꯦꯁ ꯑꯣꯏꯕꯤꯔꯤꯕ ꯃꯤꯡ ꯑꯣꯏꯅ ꯄꯟꯖꯔꯕꯗ ꯄꯥꯎ K Khemchand ꯁꯤꯡ, ꯑꯣꯅꯔꯦꯕꯜ ꯃꯤꯅꯤꯁꯇꯔ, Y Khemchand ꯁꯤꯡ, ꯑꯣꯅꯔꯦꯕꯜ ꯃꯤꯅꯤꯁꯇꯔ, PDA ꯃꯍꯨꯠ, ꯒꯚꯔꯟꯃꯦꯟꯠ ꯑꯣꯐ ꯃꯅꯤꯄꯨꯔ, ꯃꯥꯕꯨ ꯋꯥꯍꯩ ꯐꯣꯡꯗꯣꯛꯄꯤꯅꯕ ꯍꯥꯏꯅ ꯀꯧꯊꯣꯛꯆꯔꯤ꯫ ꯌꯥꯔꯦꯀꯣ? ꯉꯁꯤꯒꯤ ꯑꯩꯈꯣꯏ ꯅꯨꯡꯉꯥꯏꯔꯕ ꯒꯥꯡꯉꯥꯏꯒꯤ ꯁ꯭ꯇꯦꯠ ꯂꯦꯚꯦꯜ ꯐꯦꯁꯇꯤꯚꯦꯜꯁꯤꯒꯤ ꯗꯥꯏꯁꯇ ꯂꯦꯡꯁꯤꯟꯕꯤꯔꯤꯕ ꯑꯣꯅꯔꯦꯕꯜ MLAꯁꯤꯡ, ꯑꯗꯨꯒ ꯑꯣꯔꯒꯅꯥꯏꯖꯦꯁꯟꯒꯤ ꯃꯦꯝꯕꯔꯁꯤꯡ, ꯇꯣꯉꯥꯟ ꯇꯣꯉꯥꯟꯕ ꯑꯩꯈꯣꯏꯒꯤ ꯁꯤꯚꯤꯜ ꯁꯣꯁꯥꯏꯇꯤꯁꯤꯡꯒꯤ ꯂꯨꯆꯤꯡꯕꯁꯤꯡ, ꯃꯥꯡꯗ ꯂꯦꯡꯁꯤꯟꯕꯤꯔꯤꯕ, ꯂꯦꯡꯁꯤꯟꯕꯤꯔꯤꯕꯤ, ꯑꯃꯗꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯊꯣꯏꯗꯣꯛ ꯍꯦꯟꯗꯣꯛꯅ ꯀꯩꯁꯨ ꯂꯦꯝꯍꯧꯗ꯭ꯔꯦ, ꯂꯣꯏ ꯍꯥꯏꯈ꯭ꯔꯦ ꯑꯩꯅ ꯈꯟꯖꯕꯗ꯫ ꯑꯗꯣ ꯑꯩꯅ ꯍꯥꯏꯅꯤꯡꯕꯕꯨ, ꯑꯩꯈꯣꯏꯁꯤ ꯃꯤ ꯑꯣꯏꯅ ꯄꯣꯛꯄꯅꯤꯅ ꯑꯩꯒꯤ ꯏꯃꯥ ꯑꯃ ꯁꯣꯏ ꯂꯩꯔꯝꯒꯅꯤ, ꯑꯩꯒꯤ ꯏꯄꯥ ꯑꯃ ꯁꯣꯏ ꯂꯩꯔꯝꯒꯅꯤ꯫ ꯍꯥꯏꯗꯤ ꯏꯃꯥꯗꯨꯒꯤ ꯃꯃꯤꯡ ꯂꯩꯔꯝꯒꯅꯤ, ꯏꯄꯥꯗꯨꯒꯤ ꯃꯃꯤꯡ ꯂꯩꯔꯝꯒꯅꯤ꯫ ꯁꯣ, ꯉꯁꯤ ꯄꯥꯡꯊꯣꯛꯏꯕ ꯐꯦꯁꯇꯤꯚꯦꯜꯁꯤ, ꯒꯥꯡꯉꯥꯏ ꯐꯦꯁꯇꯤꯚꯦꯜꯁꯤ, ꯑꯗꯨꯉꯩ ꯃꯇꯝꯗꯨꯗ ꯀꯕꯨꯏꯅ ꯈꯨꯟꯗꯥꯕ ꯍꯧꯔꯛꯄ, ꯀꯕꯨꯏ ꯁꯤꯚꯤꯂꯥꯏꯖꯦꯁꯟ ꯍꯧꯔꯛꯄ ꯃꯇꯝꯗꯨꯗ ꯉꯁꯥꯏ ꯑꯩꯅ ꯇꯥꯖꯍꯧꯕ ꯀꯤꯅꯣꯠ ꯑꯦꯗ꯭ꯔꯦꯁꯇ ꯁꯤ ꯃꯉꯥꯜ ꯊꯣꯛꯄ ꯅꯨꯃꯤꯠ, ꯃꯩ ꯄꯨꯊꯣꯛꯄ ꯅꯨꯃꯤꯠ, ꯉꯁꯤꯐꯥꯎ ꯄ꯭ꯔꯤꯖꯥꯔꯚ ꯇꯧꯔꯤꯁꯤ, ꯃꯁꯤ ꯑꯉꯛꯄ ꯑꯃꯅꯤ꯫ ꯑꯩꯒꯤ ꯏꯈꯨꯠꯅ ꯀꯕꯨꯏꯒꯤ ꯏꯆꯤꯟ ꯏꯅꯥꯎꯁꯤꯡꯅ ꯃꯩ ꯆꯨꯈꯠꯍꯟꯈꯤꯕ, ꯑꯁꯦꯡꯕ ꯃꯩ ꯆꯨꯈꯠꯍꯟꯈꯤꯕ ꯑꯩꯒꯤ ꯄꯨꯟꯁꯤꯒꯤ ꯏꯍꯥꯟ ꯍꯥꯟꯕ ꯅꯨꯃꯤꯠꯅꯤ꯫ ꯁꯤ ꯈꯜꯂꯨꯔꯀꯥꯟꯗ ꯑꯩ ꯏꯁꯥ ꯆꯥꯎꯊꯣꯛꯆꯩ꯫ ꯑꯅꯤꯁꯨꯕꯗ ꯂꯣꯏꯁꯤꯟꯖꯕ ꯑꯣꯏꯅ, ꯑꯩꯕꯨ ꯄꯣꯛꯏꯕ ꯏꯃꯥ, ꯑꯩꯕꯨ ꯄꯣꯛꯏꯕ ꯏꯄꯥ, ꯑꯗꯨꯕꯨ ꯈꯪꯅ ꯍꯤꯡꯕꯗꯨ ꯁꯤꯚꯤꯂꯥꯏꯖ ꯁꯣꯁꯥꯏꯇꯤ ꯀꯧꯏ꯫ ꯀꯔꯤꯒꯨꯝꯕ ꯀꯥꯟꯗ ꯀꯩꯁꯨ ꯅꯠꯇꯕ ꯀꯥꯟꯅꯕ ꯈꯔꯒꯤ ꯑꯩꯒꯤ ꯏꯃꯥ ꯏꯄꯥ ꯀꯥꯎꯊꯣꯛꯄ ꯍꯥꯏꯁꯦ, ꯃꯁꯤ ꯃꯥꯂꯦꯝꯒꯤ ꯆꯠꯅꯕꯤꯗ ꯏꯁꯣꯔꯅ ꯌꯥꯔꯣꯏ ꯍꯥꯏꯅ ꯊꯝꯖꯔꯀꯥꯟꯗ, ꯃꯊꯪ ꯆꯍꯤꯒꯤ ꯒꯥꯡꯉꯥꯏ